ꯈꯨꯔꯨꯝꯖꯔꯤ꯫ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯍꯧꯖꯤꯛ ꯐꯥꯎꯕꯒꯤ ꯃꯔꯨꯑꯣꯏꯕ ꯄꯥꯎ ꯄꯤꯖꯔꯤ꯫ ꯃꯍꯩꯔꯣꯏ ꯈꯨꯟꯅꯥꯏꯒꯤ ꯈꯟꯗꯨꯅ MUꯒꯤ ꯋꯥꯊꯣꯛ ꯑꯁꯤꯒꯤ ꯋꯥꯔꯣꯏꯁꯤꯟ ꯊꯤꯗꯣꯛꯃꯤꯟꯅꯁꯤ, ꯋꯥꯔꯤ ꯁꯥꯟꯅꯗꯨꯅ ꯌꯥꯅꯕ ꯄꯨꯔꯛꯁꯤ ꯍꯥꯏꯅ ꯃꯤꯅꯤꯁꯇꯔ ꯀꯂꯥꯝ ꯁ꯭ꯌꯥꯝꯅ ꯐꯣꯡꯗꯣꯔꯛꯂꯤ꯫ ꯂꯩꯉꯥꯛꯅ ꯍꯦꯜꯊ ꯁꯦꯛꯇꯔꯗ ꯑꯍꯦꯟꯕ ꯃꯤꯠꯌꯦꯡ ꯆꯪꯂꯤ ꯍꯥꯏꯔꯕꯁꯨ, ꯁꯤꯇꯥꯗ ꯂꯩꯕ ꯄ꯭ꯔꯥꯏꯃꯥꯔꯤ ꯍꯦꯜꯊ ꯁꯦꯟꯇꯔ ꯑꯁꯤ ꯆꯍꯤ 20 ꯍꯦꯟꯅ ꯃꯤꯠꯌꯦꯡ ꯆꯪꯕꯤꯗ꯭ꯔꯦ ꯍꯥꯏꯔꯤ꯫ ꯑꯃꯁꯨꯡ ꯀꯤꯗꯅꯤ ꯑꯅꯤꯃꯛ ꯐꯦꯜ ꯑꯣꯏꯔꯕ ꯊꯥꯡꯒ ꯂꯋꯥꯏꯗꯒꯤ ꯍꯩꯁꯅꯥꯝ ꯔꯥꯃꯦꯅ ꯀꯤꯗꯅꯤ ꯇ꯭ꯔꯥꯟꯁꯄ꯭ꯂꯥꯟꯠ ꯇꯧꯗꯨꯅ ꯃꯆꯥ ꯑꯅꯤꯕꯨ ꯃꯤ ꯑꯣꯏꯅꯕ ꯁꯦꯝꯕ ꯄꯥꯝꯂꯤ꯫ ꯍꯧꯖꯤꯛ ꯃꯈꯥ ꯇꯥꯅ ꯄꯥꯎ ꯁꯟꯗꯣꯛꯅ ꯄꯤꯖꯔꯤ꯫ ꯃꯍꯩꯔꯣꯏ ꯈꯨꯟꯅꯥꯏꯒꯤ ꯈꯟꯗꯨꯅ MUꯒꯤ ꯋꯥꯊꯣꯛ ꯑꯁꯤꯒꯤ ꯋꯥꯔꯣꯏꯁꯤꯟ ꯊꯤꯗꯣꯛꯃꯤꯟꯅꯁꯤ, ꯋꯥꯔꯤ ꯁꯥꯟꯅꯗꯨꯅ ꯌꯥꯅꯕ ꯄꯨꯔꯛꯁꯤ ꯍꯥꯏꯅ Consumer Affairs, Food and Public Distribution Minister Karam ꯁ꯭ꯌꯥꯝꯅ ꯉꯁꯤ ꯂꯪꯊꯕꯥꯜ ꯀꯦꯟꯗ꯭ꯔꯒꯤ ꯃꯅꯨꯡ ꯆꯟꯕ ꯅꯥꯎꯔꯦꯝ ꯂꯩꯀꯥꯏꯗ ꯄꯥꯡꯊꯣꯛꯄ ꯊꯧꯔꯝ ꯑꯃ ꯌꯥꯎꯕ ꯂꯥꯛꯄꯗ ISTV ꯅ꯭ꯌꯨꯁꯀ ꯑꯈꯟꯅꯅ ꯎꯅꯕꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯌꯨꯅꯤꯚꯔꯁꯤꯇꯤ ꯑꯁꯤ ꯂꯪꯊꯕꯥꯜ ꯀꯦꯟꯗ꯭ꯔꯒꯤ ꯃꯅꯨꯡ ꯆꯟꯅ ꯂꯩꯕ ꯃꯔꯝꯅ ꯃꯤꯅꯤꯁꯇꯔ ꯑꯃꯒꯤꯁꯨ ꯑꯆꯧꯕ ꯗꯥꯏꯇ꯭ꯋ ꯂꯩ꯫ ꯃꯍꯥꯛꯀꯤ ꯃꯥꯏꯀꯩꯗꯒꯤꯁꯨ ꯌꯨꯅꯤꯚꯔꯁꯤꯇꯤꯒꯤ ꯃꯍꯩꯔꯣꯏꯒꯤ ꯂꯨꯆꯤꯡꯕ ꯈꯔ ꯑꯃꯗꯤ ꯑꯣꯖꯥ ꯀꯌꯥꯒ ꯍꯛꯊꯦꯡꯅꯅ ꯎꯅꯔꯨꯔꯦ꯫ ꯆꯞ ꯆꯥꯕ ꯋꯥꯔꯣꯏꯁꯤꯟ ꯑꯣꯏꯕ ꯌꯥꯕ ꯋꯥꯐꯝꯗꯤ ꯐꯪꯕ ꯉꯝꯗ꯭ꯔꯤ꯫ ꯋꯥꯔꯣꯏꯁꯤꯟ ꯄꯨꯔꯛꯀꯗꯕ ꯂꯝꯕꯤ ꯑꯗꯨ ꯄꯨꯟꯅ ꯊꯤꯃꯤꯟꯅꯁꯤ ꯍꯥꯏꯈꯤ꯫ ꯁꯤ ꯄꯣꯠ ꯑꯅꯤꯈꯛꯅꯤ꯫ ꯁꯥꯇ꯭ꯔ ꯑꯃꯗꯤ ꯑꯣꯖꯥꯁꯤꯡꯅ ꯄꯥꯝꯃꯤꯁꯤꯅ ꯃꯣꯏ ꯍꯥꯟꯅ ꯊꯥꯗꯣꯛꯑꯒ ꯋꯥꯔꯤ ꯁꯥꯁꯦ ꯍꯥꯏꯕ, ꯑꯗꯨꯒ ꯁꯔꯀꯥꯔꯒꯤ ꯁꯥꯏꯠꯇꯒꯤꯅ ꯋꯥꯔꯤ ꯁꯥꯟꯅꯔꯒ, ꯍꯥꯏꯗꯤ, ꯄ꯭ꯔꯣꯕ꯭ꯂꯦꯝꯁꯤ ꯁꯣꯜꯕ ꯇꯧꯅꯅꯕ ꯈꯟꯅꯁꯤ, ꯐꯝꯃꯤꯟꯅꯁꯤ ꯍꯥꯏꯕꯅꯤ꯫ ꯑꯗꯨꯕꯨ ꯍꯧꯖꯤꯛ ꯍꯧꯖꯤꯛ ꯐꯥꯎꯗ ꯌꯥꯝꯅ ꯔꯦꯁꯄꯣꯟꯁꯤꯕꯜ ꯄꯔꯁꯟ, ꯗꯥꯏꯇ ꯂꯩꯕ ꯃꯤꯁꯤꯡ ꯑꯩꯈꯣꯏ ꯐꯤꯂꯔ ꯊꯥꯗꯅ ꯃꯣꯏꯒ ꯎꯅꯔꯒ ꯋꯥꯔꯤ ꯋꯥꯇꯥꯏ ꯁꯥꯔꯒ ꯊꯕꯛꯁꯤꯡꯁꯤ ꯂꯣꯏꯁꯤꯟꯅꯅꯕ ꯍꯣꯠꯅꯔꯤ꯫ ꯁꯔꯀꯥꯔꯒꯤ ꯁꯥꯏꯠꯇꯒꯤ ꯑꯣꯏꯔꯦ, ꯑꯗꯨꯒ ꯑꯣꯖꯥꯁꯤꯡ ꯃꯨꯇꯥꯒꯤ, ꯑꯗꯨꯒ ꯃꯨꯁꯥꯒꯤ ꯁꯥꯏꯠꯇꯒꯤ ꯑꯣꯏꯔꯒꯁꯨ ꯈꯔ ꯈꯔ ꯍꯟꯗꯣꯛ ꯍꯟꯖꯤꯟ ꯇꯧꯅꯔꯒ ꯑꯩꯈꯣꯏ ꯒꯚꯔꯟꯃꯦꯟꯠ ꯂꯩꯔꯤꯁꯤꯁꯨ ꯃꯅꯤꯄꯨꯔ ꯄ꯭ꯔꯖꯥꯒꯤ ꯏꯟꯇꯔꯦꯁꯇꯅꯤ, ꯑꯗꯨꯒ ꯁꯥꯇ꯭ꯔ ꯈꯨꯟꯅꯥꯏꯁꯨ ꯁꯥꯇ꯭ꯔ ꯈꯨꯟꯅꯥꯏꯒꯤ ꯑꯃꯗꯤ ꯃꯅꯤꯄꯨꯔ ꯄ꯭ꯔꯖꯥꯒꯤ ꯏꯟꯇꯔꯦꯁꯅꯤ, ꯑꯣꯖꯥꯁꯤꯡꯁꯨ ꯁꯥꯇ꯭ꯔꯒꯤ ꯏꯟꯇꯔꯦꯁ ꯉꯥꯛꯇꯅꯤ꯫ ꯂꯩꯔꯤꯕ ꯑꯩꯈꯣꯏꯅ ꯁꯣꯂꯨꯁꯟ ꯑꯃ ꯄꯨꯔꯛꯄ ꯍꯥꯏꯁꯤꯗꯤ ꯐꯝꯃꯤꯟꯅꯔꯒꯗꯤ ꯁꯨꯡꯁꯣꯏ ꯁꯣꯏꯗꯅ ꯁꯣꯂꯨꯁꯟ ꯄꯨꯔꯛꯄ ꯉꯝꯒꯅꯤ꯫ ꯑꯗꯨꯒ ꯑꯄꯥꯝ ꯄꯥꯝꯗ ꯇꯥꯊꯣꯛ ꯇꯥꯁꯤꯟꯗꯣ ꯇꯧꯔꯒ ꯍꯧꯈꯤꯕꯅ ꯍꯧꯈꯤꯕ ꯑꯣꯏꯔꯒꯁꯨ ꯇꯨꯡꯗ ꯂꯥꯛꯏꯕ ꯃꯅꯤꯄꯨꯔ ꯈꯨꯟꯅꯥꯏꯒꯤ ꯈꯜꯂꯒ ꯑꯩꯈꯣꯏ ꯄꯨꯟꯅ ꯐꯝꯃꯤꯟꯅꯁꯤ꯫ ꯑꯩ ꯏꯁꯥꯒꯤ ꯁꯥꯏꯠꯇꯒꯤꯁꯨ ꯍꯥꯏꯗꯤ ꯁꯣꯂꯨꯁꯟꯁꯦ ꯄꯨꯔꯛꯅꯕ ꯍꯣꯠꯅꯒꯦ, ꯗꯥꯏꯇ ꯂꯧꯒꯦ ꯍꯥꯏꯅ ꯈꯟꯖꯕꯗꯨ ꯃꯅꯤꯄꯨꯔ ꯃꯤꯌꯥꯝꯒꯤ ꯃꯐꯝꯗ ꯄꯥꯎꯗꯝꯖꯔꯤ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯕ ꯁꯤꯇꯥ ꯚꯤꯂꯦꯖꯇ ꯂꯩꯔꯤꯕ ꯄ꯭ꯔꯥꯏꯃꯥꯔꯤ ꯍꯦꯜꯊ ꯁꯕ ꯁꯦꯟꯇꯔ ꯑꯁꯤ ꯆꯍꯤ 20 ꯍꯦꯟꯅ ꯁꯔꯀꯥꯔꯅ ꯃꯤꯠꯌꯦꯡ ꯆꯪꯕꯤꯗꯕꯗꯒꯤ ꯅꯣꯡꯃ ꯅꯣꯡꯃꯒꯤ ꯐꯤꯕꯝ ꯁꯣꯛꯆꯤꯜꯂꯛꯂꯤ꯫ ꯑꯩꯈꯣꯏꯒꯤ ꯃꯣꯔꯦ ꯄꯥꯎꯃꯤ ꯁꯟꯖꯣꯏꯅ ꯃꯐꯝ ꯑꯗꯨꯗ ꯆꯠꯇꯨꯅ ꯌꯦꯡꯁꯤꯜꯂꯨꯕꯗ ꯁꯤꯇꯥ ꯚꯤꯂꯦꯖ ꯌꯨꯊ ꯀ꯭ꯂꯕꯀꯤ ꯄ꯭ꯔꯁꯤꯗꯦꯟꯠ ꯇꯣꯜꯈꯣꯡꯕꯥꯝ ꯍꯥꯎꯀꯤꯞꯅ ꯐꯣꯡꯗꯣꯔꯛꯄꯗ, ꯆꯍꯤ 20 ꯍꯦꯟꯅ ꯄ꯭ꯔꯥꯏꯃꯥꯔꯤ ꯍꯦꯜꯊ ꯁꯕ ꯁꯦꯟꯇꯔ ꯑꯁꯤ ꯂꯩꯉꯥꯛꯅ ꯌꯦꯡꯁꯤꯟꯗꯅ ꯂꯥꯛꯂꯤ꯫ ꯐꯤꯕꯝ ꯑꯁꯤꯗ ꯃꯁꯤ ꯃꯇꯧ ꯀꯔꯝꯅ ꯆꯤꯡꯒꯤ ꯃꯅꯨꯡ ꯍꯟꯖꯤꯟꯕ ꯃꯐꯝꯁꯤꯡꯗ ꯍꯦꯜꯊ ꯁꯦꯛꯇꯔ ꯆꯥꯎꯈꯠꯍꯟꯕ ꯉꯝꯒꯗꯧꯔꯤꯕꯅꯣ? ꯑꯊꯨꯕ ꯃꯇꯝꯗ ꯄ꯭ꯔꯥꯏꯃꯥꯔꯤ ꯍꯦꯜꯊ ꯁꯕ ꯁꯦꯟꯇꯔ ꯑꯁꯤ ꯁꯦꯝꯖꯤꯟꯕꯒ ꯂꯣꯏꯅꯅ ꯗꯣꯛꯇꯔ ꯑꯃꯗꯤ ꯅꯔꯁꯁꯤꯡ ꯊꯝꯗꯨꯅ ꯂꯝꯗꯝ ꯑꯗꯣꯝꯒꯤ ꯃꯤꯌꯥꯝꯗ ꯑꯅꯥ ꯂꯥꯌꯦꯡꯒꯤ ꯈꯨꯗꯣꯡꯆꯥꯕ ꯅꯤꯡꯊꯤꯅ ꯐꯪꯍꯟꯕꯤꯌꯨ ꯍꯥꯏꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯄ꯭ꯔꯁꯤꯗꯦꯟꯠꯄꯨ ꯑꯁꯤ ꯌꯥꯔꯗꯤ ꯑꯩꯈꯣꯏ ꯁꯔꯀꯥꯔꯅ, ꯃꯦꯗꯤꯀꯦꯜ ꯗꯤꯄꯥꯔꯠꯃꯦꯟꯠꯅ ꯁꯤ ꯁꯪꯁꯤ ꯑꯅꯧꯕ ꯑꯃ ꯔꯤꯄꯦꯌꯥꯔꯤꯡ ꯑꯣꯏꯌꯣ, ꯑꯅꯧꯕ ꯑꯃ ꯁꯥꯅꯕ ꯑꯣꯏꯌꯣ, ꯁꯤ ꯑꯩꯈꯣꯏꯅ ꯈꯨꯟꯅ ꯁꯤꯇꯥ ꯌꯨꯊ ꯀ꯭ꯂꯕ ꯄ꯭ꯔꯁꯤꯗꯦꯟꯠ ꯄꯨꯕ ꯑꯣꯏꯅ ꯁꯤ ꯑꯩꯈꯣꯏꯅ ꯈꯨꯟꯒꯤ ꯃꯤꯡꯗ ꯍꯥꯏꯅꯤꯡꯉꯦ꯫ ꯁꯤ ꯁ꯭ꯇꯥꯐꯁꯤꯡꯅꯁꯨ ꯁꯤ ꯌꯨꯝꯁꯤ ꯃꯈꯣꯏ ꯂꯥꯛꯄ ꯀꯥꯟꯗꯁꯨ ꯌꯥꯝ ꯑꯋꯥꯕ ꯅꯪꯉꯦ꯫ ꯅꯣꯡꯖꯨ ꯊꯥꯗ ꯑꯩꯈꯣꯏ ꯁꯤꯇꯥꯁꯤ ꯅꯣꯡ ꯌꯥꯝ ꯀꯟꯕꯅꯤꯅ, ꯃꯅꯨꯡꯁꯤ ꯅꯣꯡꯁꯨ ꯆꯨꯔꯦ, ꯑꯗꯨꯒ ꯂꯣꯏꯅ ꯁꯤ ꯃꯥꯒꯤ ꯄꯣꯠ ꯆꯩ ꯀꯔꯤ ꯀꯔꯥ ꯂꯣꯏꯅ ꯃꯅꯨꯡꯗ ꯊꯝꯕꯁꯤꯡꯁꯨ ꯂꯣꯏꯅ ꯔꯤꯕ ꯉꯥꯛꯇ ꯑꯣꯏꯔꯦ, ꯑꯐꯕ ꯑꯃꯐꯥꯎ ꯌꯥꯎꯗ꯭ꯔꯦ꯫ ꯁꯤꯅ ꯑꯩꯈꯣꯏ ꯗꯤꯄꯥꯔꯠꯃꯦꯟꯠꯁꯤꯡꯅꯁꯨ ꯁꯤ ꯁꯤꯟꯅꯉꯥꯏꯁꯤ ꯑꯩꯈꯣꯏ ꯀ꯭ꯂꯕ ꯃꯉꯣꯟꯗ ꯌꯥꯝꯅ ꯀꯝꯄ꯭ꯂꯦꯟ ꯇꯧꯔꯦ ꯍꯥꯏꯅ ꯑꯩꯈꯣꯏ ꯈꯨꯟꯒꯤ, ꯁꯤ ꯌꯥꯔꯗꯤ ꯑꯩꯈꯣꯏ ꯈꯨꯟꯁꯤ ꯏꯝꯐꯥꯜꯒ ꯇꯝꯄꯥꯛꯀ ꯌꯥꯝ ꯂꯥꯞꯄꯅꯤꯅ ꯑꯩꯈꯣꯏꯅ ꯄꯥꯝꯕꯁꯤ ꯑꯅꯥ ꯑꯌꯦꯛ, ꯅꯨꯄꯤ ꯑꯉꯥꯡ ꯅꯥꯕꯁꯤꯡ, ꯑꯍꯤꯡ ꯅꯨꯡꯊꯤꯟ ꯅꯥꯏꯗ ꯅꯥꯕꯁꯤꯡ, ꯂꯝꯕꯤꯁꯨ ꯋꯥꯕꯅꯤꯅ, ꯗꯥꯛꯇꯔ ꯂꯥꯞꯄꯅꯤꯅ ꯌꯥꯔꯗꯤ ꯁꯤ ꯑꯩꯈꯣꯏꯅ MO ꯑꯃꯗꯤ ꯄꯥꯝꯃꯦ ꯍꯥꯏꯅ ꯑꯩꯅ ꯍꯥꯏꯖꯅꯤꯡꯉꯤ꯫ ꯀꯤꯗꯅꯤ ꯑꯅꯤꯃꯛ ꯐꯦꯜ ꯑꯣꯏꯔꯕ ꯊꯥꯡꯒ ꯂꯋꯥꯏꯗꯒꯤ ꯍꯩꯁꯅꯥꯝ ꯔꯥꯃꯦꯅ ꯀꯤꯗꯅꯤ ꯇ꯭ꯔꯥꯟꯁꯄ꯭ꯂꯥꯟꯠ ꯇꯧꯗꯨꯅ ꯃꯆꯥ ꯑꯅꯤꯕꯨ ꯃꯤ ꯑꯣꯏꯅꯕ ꯁꯦꯝꯕ ꯄꯥꯝꯂꯤ꯫ ꯍꯤꯔꯝ ꯑꯁꯤꯗ ꯔꯤꯄꯣꯔꯠ ꯑꯃ꯫ ꯆꯍꯤ 37 ꯔꯣꯝꯇ ꯉꯥꯏꯔꯤꯕ ꯍꯩꯁꯅꯥꯝ ꯔꯥꯃꯦ ꯉꯁꯤꯗꯒꯤ ꯊꯥ 3ꯔꯣꯝꯒꯤ ꯃꯃꯥꯡꯗ ꯃꯍꯥꯛꯀꯤ ꯀꯤꯗꯅꯤ ꯑꯅꯤꯃꯛ ꯐꯦꯜ ꯑꯣꯏꯔꯦ ꯍꯥꯏꯕ ꯈꯪꯕ ꯉꯝꯈꯤ꯫ ꯅꯣꯡꯃꯒꯤ ꯑꯐꯪ ꯑꯐꯪꯕ ꯁꯨꯗꯨꯅ ꯍꯤꯡꯖꯕ ꯊꯥꯡꯒ ꯂꯋꯥꯏꯗꯒꯤ ꯔꯥꯃꯦ ꯅꯨꯃꯤꯠꯇꯨꯗ ꯀꯣꯛꯊꯛꯇ ꯕ꯭ꯔꯖꯅ ꯇꯥꯕꯒ ꯆꯞ ꯃꯥꯟꯅꯈꯤ꯫ ꯃꯍꯥꯛꯀꯤ ꯄꯤꯛꯂꯤꯕ ꯃꯆꯥ ꯑꯅꯤ ꯑꯃꯗꯤ ꯂꯣꯏꯅꯕꯤꯒ ꯄꯨꯟꯅ ꯂꯩꯔꯤ꯫ ꯑꯗꯩ ꯏꯁꯥꯁꯤꯗꯗꯤ ꯆꯠꯄ ꯉꯝꯗ꯭ꯔꯦ, ꯀꯣꯛꯀꯥꯁꯦ ꯉꯥꯎꯔꯤ ꯉꯥꯎꯔꯤ ꯇꯧꯔꯒ, ꯃꯤꯠꯀꯥꯁꯦ ꯄꯥꯡꯅꯤꯡꯕꯣꯏ ꯄꯥꯡꯅꯤꯡꯗꯕꯣꯏ, ꯄꯨꯔꯥ ꯄꯨꯡꯁꯤ ꯁꯤꯗꯕꯒꯤ ꯃꯑꯣꯡꯗ ꯄꯨꯡꯆꯣꯛ ꯆꯣꯛꯊꯩ ꯏꯁꯥꯁꯦ꯫ ꯀꯤꯗꯅꯤ ꯗꯥꯏꯂꯥꯏꯁꯤꯁ ꯇꯧꯕꯗ ꯌꯥꯝꯗ꯭ꯔꯕꯗ ꯊꯥ ꯑꯃꯗ ꯂꯨꯄꯥ 40,000 ꯔꯣꯝ ꯆꯥꯗꯤꯡ ꯇꯧꯔꯤ꯫ ꯑꯔꯩꯕ ꯃꯥꯟꯇ꯭ꯔꯥꯡ ꯑꯃꯗꯤ ꯈꯪꯅ ꯆꯥꯟꯅꯕ ꯃꯔꯨꯞ ꯃꯄꯥꯡꯁꯤꯡꯅ ꯃꯇꯦꯡ ꯈꯔ ꯈꯔ ꯄꯥꯡꯕꯤꯔꯛꯄꯗꯒꯤ ꯉꯁꯤ ꯐꯥꯎꯕꯗꯤ ꯆꯠꯅꯕ ꯉꯝꯈ꯭ꯔꯦ꯫ ꯑꯗꯨꯕꯨ ꯍꯌꯦꯡ ꯀꯔꯤ ꯑꯣꯏꯒꯗꯒꯦ ꯍꯥꯏꯅ ꯃꯤꯄꯥꯏꯔꯤ꯫ ꯊꯥꯡꯒ ꯂꯋꯥꯏꯗꯒꯤ ꯔꯤꯝꯁ ꯍꯣꯁꯄꯤꯇꯥꯜ ꯇꯥꯟꯅ ꯂꯥꯛꯄꯗ ꯌꯥꯝꯗ꯭ꯔꯕꯗ ꯒꯥꯔꯤ ꯚꯔꯥꯗ ꯂꯨꯄꯥ 2,500 ꯆꯥꯗꯤꯡ ꯇꯧꯗꯕ ꯌꯥꯗꯦ꯫ ꯃꯔꯝ ꯑꯁꯤ ꯑꯣꯏꯔꯒ ꯃꯍꯥꯛ ꯃꯍꯥꯛꯀꯤ ꯂꯣꯏꯅꯕꯤꯒꯤ ꯃꯄꯥꯝ ꯅꯝꯕꯣꯜ ꯈꯥ ꯖꯤꯔꯤꯗ ꯂꯩꯗꯨꯅ ꯃꯍꯥꯛꯀꯤ ꯇ꯭ꯔꯤꯠꯃꯦꯟ ꯃꯈꯥ ꯇꯥꯅ ꯆꯠꯊꯔꯤ꯫ ꯔꯥꯃꯦꯒꯤ ꯏꯃꯨꯡ ꯃꯅꯨꯡꯒꯤ ꯃꯤꯑꯣꯏ ꯑꯃꯗꯒꯤ ꯀꯤꯗꯅꯤ ꯅꯥꯝꯃ ꯗꯣꯅꯦꯠ ꯇꯧꯔꯒ ꯇ꯭ꯔꯥꯟꯁꯄ꯭ꯂꯥꯟ ꯇꯧꯅꯕ ꯁꯦꯝ ꯁꯥꯕꯗꯤ ꯍꯧꯔꯦ꯫ ꯑꯗꯨꯕꯨ ꯇ꯭ꯔꯥꯟꯁꯄ꯭ꯂꯥꯟ ꯇꯧꯕꯗ ꯆꯪꯒꯗꯕ ꯁꯦꯟꯐꯝ ꯑꯗꯨꯗꯤ ꯀꯗꯥꯏꯗꯒꯤ ꯊꯤꯔꯨꯒꯅꯤ ꯈꯟꯕꯗ ꯑꯍꯤꯡ ꯀꯌꯥ ꯇꯨꯝꯗꯅ ꯐꯨꯝꯕꯪꯅꯅ ꯂꯩꯔꯤ ꯉꯁꯤꯁꯨ ꯔꯥꯃꯦꯒꯤ ꯂꯣꯏꯅꯕꯤꯗꯤ꯫ ꯗꯣꯅꯔꯁꯦ ꯑꯩꯒꯤ ꯏꯅꯦꯝ, ꯏꯀꯨ, ꯏꯅꯥꯎ ꯃꯣꯏ ꯑꯍꯨꯝꯗꯒꯤ, ꯑꯩꯈꯣꯏ ꯃꯔꯤꯗꯒꯤ ꯇꯦꯁ ꯇꯧꯔꯒ ꯌꯦꯡꯊꯣꯛꯑꯁꯤ ꯍꯥꯏ꯫ ꯄꯩꯁꯥ ꯂꯩꯇꯕꯅꯤꯅ ꯏꯋꯥ ꯀꯟꯅꯤꯡꯉꯥꯏ ꯍꯥꯏꯗꯨ ꯃꯉꯥꯏ꯫ ꯑꯩꯒꯤꯗꯤ ꯀꯩꯝꯇ ꯇꯨꯅꯤꯡꯉꯥꯏ ꯃꯥꯟꯖꯥꯡ ꯍꯥꯏꯕꯗꯨ ꯂꯩꯇꯦ꯫ ꯃꯤꯑꯣꯏꯕ ꯑꯃ ꯑꯣꯏꯔꯨꯕꯅ ꯔꯥꯃꯦꯁꯨ ꯀꯤꯗꯅꯤ ꯇ꯭ꯔꯥꯟꯁꯄ꯭ꯂꯥꯟ ꯇꯧꯔꯒ ꯑꯃꯨꯛꯇꯪꯗꯤ ꯊꯕꯛ ꯀꯟꯅ ꯁꯨꯗꯨꯅ ꯃꯆꯥ ꯑꯅꯤꯕꯨ ꯃꯤ ꯑꯣꯏꯅꯕ ꯁꯦꯝꯕ ꯄꯥꯝꯂꯤ꯫ ꯑꯗꯨꯕꯨ ꯃꯍꯥꯛꯀꯤ ꯑꯅꯤꯡꯕ ꯑꯄꯥꯝꯕ ꯑꯁꯤ ꯐꯪꯒꯗ꯭ꯔꯥ ꯐꯪꯂꯣꯏꯗ꯭ꯔꯥ ꯍꯥꯏꯕꯗꯨꯗꯤ ꯇꯝꯕ ꯉꯝꯗ꯭ꯔꯤ꯫ ꯃꯌꯥꯝ ꯍꯤꯡꯉꯤꯁꯤ ꯄꯨꯟꯁꯤ ꯃꯍꯤꯡꯁꯤꯗ ꯍꯤꯡꯒꯦ ꯈꯜꯂꯤ꯫ ꯁꯔꯀꯥꯔ ꯃꯥꯏꯀꯩꯗꯒꯤ ꯃꯇꯦꯡ ꯈꯔꯗꯤ ꯄꯥꯝꯃꯤ, ꯑꯗꯨ ꯂꯩꯇꯕꯅꯤꯅ ꯍꯧꯖꯤꯛ ꯍꯧꯖꯤꯛ ꯁꯨꯔ ꯆꯥꯕꯅꯤꯅ, ꯑꯗꯨ ꯁꯨꯔ ꯆꯥꯕ ꯉꯝꯕ ꯎꯄꯥꯏꯁꯨ ꯂꯩꯇ꯭ꯔꯦ꯫ ꯑꯗꯣ ꯑꯩꯅ ꯁꯨꯗ꯭ꯔꯒꯗꯤ ꯑꯉꯥꯡꯈꯩꯁꯨ, ꯅꯨꯄꯤ ꯑꯉꯥꯡꯁꯨ ꯀꯅꯥꯅ ꯑꯃꯨꯛ ꯊꯥꯛꯄꯤꯅꯤ? All Manipur Kidney Transplant Patients Welfare Associationꯒꯤ secretary Thangjam ꯕꯥꯗꯜꯅ ꯐꯣꯡꯗꯣꯔꯛꯄꯗ, kidney donate ꯇꯧꯕꯗ ꯀꯔꯤꯃꯠꯇ ꯅꯨꯡꯁꯥ ꯊꯤꯅꯤꯡꯉꯥꯏ ꯂꯩꯇꯦ꯫ ꯃꯍꯥꯛꯁꯨ ꯃꯍꯥꯛꯀꯤ ꯃꯅꯥꯎ ꯅꯨꯄꯥꯅ ꯗꯣꯅꯦꯠ ꯇꯧꯕꯗꯒꯤ ꯍꯤꯡꯗꯨꯅ ꯂꯥꯛꯂꯤ꯫ ꯃꯈꯣꯏ ꯑꯅꯤꯃꯛ ꯍꯧꯖꯤꯛ ꯍꯧꯖꯤꯛ ꯑꯀꯟꯕ ꯊꯕꯛ ꯁꯨꯕꯗ ꯀꯔꯤꯃꯠꯇ ꯃꯤꯄꯥꯏꯅꯤꯡꯉꯥꯏ ꯑꯣꯏꯗꯦ꯫ ꯂꯣꯏꯅꯅ ꯔꯥꯃꯦꯒꯤ ꯑꯁꯨꯝꯕ ꯀꯤꯗꯅꯤꯒꯤ ꯑꯅꯥꯕ ꯑꯁꯤꯗꯁꯨ ꯃꯤꯌꯥꯝꯅ ꯃꯇꯦꯡ ꯄꯥꯡꯕꯤꯌꯨ ꯍꯥꯏꯅ ꯑꯄꯤꯜ ꯇꯧꯔꯤ꯫ ꯑꯩ ꯏꯁꯥꯃꯛ ꯀꯤꯗꯅꯤ ꯐꯦꯜ ꯑꯣꯏꯕꯗꯒꯤ ꯀꯤꯗꯅꯤ ꯇ꯭ꯔꯥꯟꯁꯄ꯭ꯂꯥꯟ ꯇꯧꯔꯦ 2012ꯇ꯫ ꯑꯩ ꯗꯦꯜꯂꯤꯗ ꯇꯧꯖꯔꯛꯄꯅꯤ꯫ ꯑꯩꯒꯤ ꯗꯣꯅꯔ ꯏꯅꯥꯎꯄꯥꯅ ꯄꯤꯕꯅꯤ꯫ ꯍꯧꯖꯤꯛ ꯏꯅꯥꯎꯄꯥ ꯌꯥꯝ ꯐꯖꯅ ꯍꯤꯡꯉꯤ, ꯊꯕꯛ ꯑꯋꯥꯕ ꯁꯨꯕ ꯉꯝꯃꯤ, ꯆꯥꯅꯤꯡ ꯊꯛꯅꯤꯡꯕ ꯂꯣꯏ ꯌꯥꯏ꯫ ꯑꯗꯣ ꯁꯨꯝꯕ ꯑꯋꯥ ꯑꯅꯥ ꯇꯥꯔꯕꯁꯤꯡꯒꯤ ꯌꯥꯔꯒꯗꯤ ꯃꯇꯦꯡ ꯄ꯭ꯔꯖꯥ ꯃꯤꯌꯥꯝꯅ ꯈꯤꯇꯪ ꯃꯇꯦꯡ ꯄꯥꯡꯕꯤꯌꯨ꯫ ꯑꯩꯈꯣꯏꯁꯨ ꯑꯅꯥꯕ ꯑꯣꯏꯅ ꯍꯧꯔꯛꯈꯤꯕꯅꯤꯅ ꯑꯗꯨꯒꯤ ꯑꯋꯥꯕꯗꯣ ꯑꯩꯈꯣꯏꯗꯁꯨ ꯆꯩꯊꯦꯡ ꯐꯖꯅ ꯊꯦꯡꯅꯈꯤ꯫ ꯑꯣꯏꯔꯛꯂꯤꯕ ꯐꯤꯕꯝ ꯑꯁꯤꯗ ꯃꯅꯤꯄꯨꯔ ꯁꯔꯀꯥꯔꯒꯤ ꯃꯥꯏꯀꯩꯗꯒꯤ ꯑꯗꯨꯒ ꯃꯔꯤ ꯂꯩꯅꯕ ꯑꯣꯊꯣꯔꯤꯇꯤꯒꯤ ꯃꯥꯏꯀꯩꯗꯒꯤ ꯑꯁꯨꯝꯕ ꯂꯩꯇ ꯂꯥꯏꯔꯕ ꯏꯃꯨꯡꯁꯤꯗ ꯆꯤꯐ ꯃꯤꯅꯤꯁꯇꯔꯒꯤ ꯍꯛꯁꯦꯜꯒꯤ ꯇꯦꯡꯕꯥꯡꯒꯤ ꯃꯈꯥꯗ ꯑꯗꯨꯒ ꯇꯣꯉꯥꯟ ꯇꯣꯉꯥꯟꯕ ꯁ꯭ꯀꯤꯝ ꯀꯌꯥꯒꯤ ꯃꯈꯥꯗꯒꯤ ꯃꯈꯣꯏꯕꯨ ꯑꯃꯨꯛꯇꯪ ꯀꯟꯕꯤꯔꯒ ꯃꯥꯒꯤ ꯅꯨꯡꯁꯤꯖꯔꯕ ꯃꯥꯒꯤ ꯂꯣꯏꯅꯕꯤ, ꯃꯥꯒꯤ ꯃꯆꯥ ꯑꯅꯤꯕꯨ ꯍꯦꯟꯅ ꯁꯨ ꯅꯣꯝꯗꯅ ꯁꯦꯕꯥ ꯇꯧꯗꯅ ꯑꯗꯨꯝꯕ ꯄꯨꯟꯁꯤ ꯃꯍꯤꯡ ꯑꯃꯗꯨꯗ ꯍꯤꯡꯕ ꯄꯥꯝꯂꯤ꯫ ꯀꯗꯥꯏ ꯐꯥꯎꯕꯗ ꯔꯥꯃꯦꯒꯤ ꯅꯤꯡꯕ ꯑꯁꯤ ꯊꯨꯡꯕ ꯉꯝꯒꯗꯧꯔꯤꯕ꯭ꯔꯥ ꯅꯠꯇ꯭ꯔꯒ ꯉꯝꯂꯣꯏꯗꯧꯔꯤꯕ꯭ꯔꯥ ꯍꯥꯏꯕꯗꯨꯗꯤ ꯇꯝꯕ ꯉꯝꯗ꯭ꯔꯤ꯫ ꯚꯤꯗꯤꯑꯣ ꯖꯔꯅꯦꯂꯤꯁ ꯑꯕꯣꯏꯒ ꯂꯣꯏꯅꯅ ꯆꯤꯠ ꯅꯤꯉꯣꯝꯕ, ISTV news, ꯈꯥꯖꯤꯔꯤ, ꯅꯝꯕꯣꯜ꯫ ISTV ꯅ꯭ꯌꯨꯁꯀꯤ ꯗꯦꯁꯛ ꯑꯦꯗꯤꯇꯔ ꯊꯤꯌꯥꯝ ꯔꯤꯆꯥꯔꯗ ꯑꯃꯗꯤ ꯚꯤꯗꯤꯑꯣ ꯖꯔꯅꯦꯂꯤꯁ ꯅꯤꯡꯊꯧꯈꯣꯡꯖꯝ ꯁꯅꯥꯖꯥꯎꯕ ꯃꯤꯇꯩꯕꯨ ꯏꯔꯥꯕꯣꯠ ꯁꯦꯂꯦꯕ꯭ꯔꯦꯁꯟ ꯀꯃꯤꯇꯤ ꯑꯃꯗꯤ ꯃꯅꯤꯄꯨꯔ ꯑꯦꯂꯥꯌꯟꯁ ꯐꯣꯔ ꯆꯥꯏꯜ ꯔꯥꯏꯠꯁꯅ ꯑꯦꯋꯥꯔꯗ ꯄꯤꯅꯕ ꯈꯜꯂꯛꯂꯦ꯫ ISTV ꯅ꯭ꯌꯨꯁꯀꯤ ꯗꯦꯁꯛ ꯑꯦꯗꯤꯇꯔ ꯊꯤꯌꯥꯝ ꯔꯤꯆꯥꯔꯗꯅ ꯖꯔꯅꯦꯂꯤꯁ ꯑꯃ ꯑꯣꯏꯅ ꯂꯧꯔꯤꯕ ꯊꯧꯗꯥꯡ ꯃꯁꯛ ꯈꯪꯕ ꯑꯣꯏꯅ ꯏꯔꯥꯕꯣꯠ ꯁꯦꯂꯦꯕ꯭ꯔꯦꯁꯟ ꯀꯃꯤꯇꯤ ꯃꯅꯤꯄꯨꯔꯅ ꯆꯍꯤ ꯑꯁꯤꯒꯤ ꯑꯣꯏꯅ ꯊꯤꯌꯥꯝ ꯃꯦꯘꯆꯟꯗ꯭ꯔ ꯖꯔꯅꯦꯂꯤꯁ ꯑꯦꯋꯥꯔꯗ ꯍꯟꯗꯛ ꯆꯍꯤꯒꯤ ꯑꯣꯏꯅ ꯈꯜꯂꯛꯄꯅꯤ꯫ ꯑꯦꯋꯥꯔꯗ ꯑꯁꯤ ꯃꯇꯝ ꯁꯥꯡꯅ ꯈꯣꯜꯂꯥꯎꯒꯤ ꯑꯦꯗꯤꯇꯔ ꯑꯣꯏꯔꯝꯕ ꯊꯤꯌꯥꯝ ꯃꯦꯘꯆꯟꯗ꯭ꯔꯒꯤ ꯏꯃꯨꯡ ꯃꯅꯨꯡ ꯑꯃꯁꯨꯡ ꯈꯣꯜꯂꯥꯎ ꯊꯥꯈꯥꯏꯅ ꯀꯠꯄꯅꯤ ꯍꯥꯏꯔꯤ꯫ ꯂꯥꯛꯂꯤꯕ ꯇꯥꯡ 30ꯗ ꯏꯕꯣꯌꯥꯏꯃ ꯁꯪꯂꯦꯟꯗ ꯄꯥꯡꯊꯣꯛꯀꯗꯕ ꯍꯤꯖꯝ ꯏꯔꯥꯕꯣꯠꯀꯤ ꯃꯄꯣꯛ ꯀꯨꯝꯑꯣꯟ ꯊꯧꯔꯝꯗ ꯑꯦꯋꯥꯔꯗ ꯑꯁꯤ ꯈꯨꯠꯁꯤꯟꯅꯒꯅꯤ꯫ ꯑꯦꯋꯥꯔꯗ ꯑꯁꯤꯗ ꯁꯦꯜ ꯑꯣꯏꯅ ꯂꯨꯄꯥ 20,000, ꯁꯥꯏꯇꯦꯁꯟ ꯑꯃ ꯑꯃꯗꯤ ꯁꯣꯜ ꯑꯃꯒ ꯂꯣꯏꯅꯅ ꯌꯥꯎꯒꯅꯤ꯫ ꯑꯃꯔꯣꯝꯗ ISTV ꯅ꯭ꯌꯨꯁꯀꯤ ꯚꯤꯗꯤꯑꯣ ꯖꯔꯅꯦꯂꯤꯁ ꯅꯤꯡꯊꯧꯈꯣꯡꯖꯝ ꯁꯅꯥꯖꯥꯎꯕꯅ ꯖꯔꯅꯦꯂꯤꯁ ꯑꯃ ꯑꯣꯏꯅ ꯑꯉꯥꯡꯁꯤꯡꯒꯤ ꯍꯛꯀꯤꯗꯃꯛꯇ ꯇꯧꯈꯤꯕ ꯊꯕꯛ ꯊꯧꯔꯝꯁꯤꯡꯕꯨ ꯁꯛ ꯈꯪꯗꯨꯅ ꯃꯅꯤꯄꯨꯔ ꯑꯦꯂꯥꯌꯟꯁ ꯐꯣꯔ ꯆꯥꯏꯜ ꯔꯥꯏꯠꯁꯅ MACR child rights award 2018 ꯑꯁꯤ ꯄꯤꯒꯗꯕꯅꯤ ꯍꯥꯏꯔꯤ꯫ ꯑꯦꯋꯥꯔꯗ ꯑꯁꯤ ꯍꯌꯦꯡ ꯇꯥꯡ 29ꯒꯤ ꯑꯌꯨꯛꯀꯤ ꯄꯨꯡ 10 ꯇꯥꯕ ꯃꯇꯝꯗ ꯆꯤꯡꯃꯩꯔꯣꯡꯗ ꯂꯩꯕ ꯇ꯭ꯔꯥꯏꯕꯦꯜ ꯔꯤꯁꯔꯆ ꯏꯟꯁꯇꯤꯇ꯭ꯌꯨꯠꯇ ꯄꯥꯡꯊꯣꯛꯀꯗꯕ 9ꯁꯨꯕ ꯆꯤꯜꯗ꯭ꯔꯦꯟ ꯀꯜꯆꯔꯦꯜ ꯃꯤꯠ 2018ꯗ ꯃꯅꯤꯄꯨꯔꯒꯤ ꯒꯣꯚꯔꯅꯔ ꯗꯣꯛꯇꯔ ꯅꯥꯖꯃꯥ ꯍꯦꯞꯇꯨꯂꯥꯅ ꯁꯅꯥꯖꯥꯎꯕꯗ ꯈꯨꯠꯁꯤꯟꯅꯒꯅꯤ꯫ ꯊꯧꯔꯝ ꯑꯁꯤꯗ ꯍꯦꯜꯊ ꯃꯤꯅꯤꯁꯇꯔ L ꯖꯌꯟꯇꯀꯨꯃꯥꯔꯁꯨ ꯁꯔꯨꯛ ꯌꯥꯒꯅꯤ꯫ ꯆꯠꯈꯤꯕ ꯇꯥꯡ 20 ꯑꯃꯁꯨꯡ 21ꯒꯤ ꯂꯣꯟꯅꯕ ꯑꯍꯤꯡꯗ ꯃꯅꯤꯄꯨꯔ ꯌꯨꯅꯤꯚꯔꯁꯤꯇꯤ ꯃꯅꯨꯡꯗ ꯃꯅꯤꯄꯨꯔ ꯄꯨꯂꯤꯁꯅ ꯆꯠꯊꯈꯤꯕ ꯊꯧꯑꯣꯡ ꯑꯗꯨꯒꯤ ꯃꯥꯌꯣꯛꯇ ꯃꯍꯩꯔꯣꯏ ꯂꯨꯞ ꯑꯦꯝꯁꯨ, MSF, ꯗꯦꯁꯥꯝ, KSA, ꯁꯨꯛ ꯑꯃꯗꯤ ꯑꯦꯝꯁꯅ ꯆꯠꯈꯤꯕ ꯇꯥꯡ 26ꯀꯤ ꯑꯍꯤꯡ ꯅꯣꯡꯌꯥꯏꯗꯒꯤ ꯆꯠꯊꯔꯛꯂꯤꯕ ꯄꯨꯡ 48ꯒꯤ ꯖꯦꯅꯔꯦꯜ ꯁ꯭ꯇ꯭ꯔꯥꯏꯛꯅ ꯃꯅꯤꯄꯨꯔꯒꯤ ꯃꯍꯧꯁꯥꯒꯤ ꯄꯨꯟꯁꯤꯗ ꯑꯀꯥꯏꯕ ꯄꯤꯔꯦ꯫ ꯉꯁꯤ ꯖꯦꯅꯔꯦꯜ ꯁ꯭ꯇ꯭ꯔꯥꯏꯛ ꯑꯁꯤꯒꯤ ꯑꯔꯣꯏꯕ ꯅꯨꯃꯤꯠ ꯑꯁꯤꯗꯁꯨ ꯖꯦꯅꯔꯦꯜ ꯁ꯭ꯇ꯭ꯔꯥꯏꯛ ꯑꯁꯤꯅ ꯃꯔꯝ ꯑꯣꯏꯗꯨꯅ ꯂꯝꯕꯤ ꯃꯍꯧꯁꯥꯒꯨꯝ ꯃꯤ ꯆꯠꯅꯕꯒꯤ ꯆꯥꯡ ꯍꯟꯊꯈꯤ꯫ ꯄꯦꯁꯦꯟꯖꯔ ꯒꯥꯔꯤꯁꯤꯡ ꯍꯥꯟꯅꯒꯨꯝꯅ ꯆꯦꯟꯅꯈꯤꯗꯦ꯫ ꯈ꯭ꯋꯥꯏꯔꯝꯕꯟ ꯀꯩꯊꯦꯜ ꯍꯥꯟꯅꯒꯨꯝꯅ ꯐꯝꯅꯈꯤꯗꯦ꯫ ꯊꯪꯒꯥꯜ ꯀꯩꯊꯦꯜ, ꯄꯥꯎꯅꯥ ꯀꯩꯊꯦꯜ ꯑꯃꯗꯤ BT ꯔꯣꯗꯀꯤ ꯃꯐꯝꯁꯤꯡꯗ ꯗꯨꯀꯥꯟꯁꯤꯡ ꯊꯣꯡ ꯍꯥꯡꯕꯒꯤ ꯆꯥꯡ ꯅꯦꯝꯈꯤ꯫ ꯑꯣꯏꯜ ꯄꯝꯞ ꯀꯌꯥ ꯊꯣꯡ ꯍꯥꯡꯗꯨꯅ ꯃꯤꯌꯥꯝꯗ ꯊꯥꯎ ꯐꯪꯍꯟꯈꯤ꯫ ꯄꯥꯝꯗꯕ ꯊꯧꯗꯣꯛ ꯊꯣꯛꯇꯅꯕ ꯄꯨꯂꯤꯁꯅ ꯉꯥꯛ ꯁꯦꯟꯕꯒꯤ ꯊꯕꯛ ꯂꯧꯈꯠꯈꯤ꯫ ꯁꯔꯀꯥꯔꯒꯤ ꯂꯣꯏꯁꯪ ꯀꯌꯥ ꯊꯕꯛ ꯁꯨꯅꯈꯤ꯫ ꯃꯍꯩ ꯂꯣꯏꯁꯪ ꯑꯌꯥꯝꯕ ꯊꯣꯡ ꯍꯥꯡꯅꯈꯤꯗꯦ꯫ ꯑꯃꯔꯣꯝꯗ ꯆꯠꯊꯔꯤꯕ ꯖꯦꯅꯔꯦꯜ ꯁ꯭ꯇ꯭ꯔꯥꯏꯛ ꯑꯁꯤꯅ ꯕꯤꯁꯅꯨꯄꯨꯔ ꯗꯤꯁꯇ꯭ꯔꯤꯛꯇꯁꯨ ꯑꯀꯥꯏꯕ ꯄꯤꯈꯤ꯫ ꯗꯤꯁꯇ꯭ꯔꯤꯛ ꯑꯁꯤꯗ ꯂꯩꯔꯤꯕ ꯒꯚꯔꯟꯃꯦꯟꯠꯀꯤ ꯑꯣꯐꯤꯁꯁꯤꯡ ꯃꯍꯧꯁꯥꯒꯨꯝ ꯊꯕꯛ ꯁꯨꯅꯈꯤ꯫ ꯃꯍꯩ ꯂꯣꯏꯁꯪ ꯀꯌꯥ ꯊꯣꯡ ꯍꯥꯡꯅꯈꯤ꯫ ꯄꯨꯂꯤꯁꯅ ꯉꯥꯛ ꯁꯦꯟꯕꯒꯤ ꯊꯕꯛꯁꯨ ꯀꯟꯈꯠꯈꯤ꯫ ꯆꯩꯔꯛ ꯑꯁꯤꯗ ꯑꯣꯜ ꯏꯟꯗꯤꯌꯥꯒꯤ ꯑꯣꯏꯅ ꯐꯥꯔꯃꯥꯁꯤꯁꯁꯤꯡꯒꯤ ꯁ꯭ꯇ꯭ꯔꯥꯏꯛ ꯂꯩꯕꯅ ꯐꯥꯔꯃꯥꯁꯤꯁꯁꯤꯡ ꯊꯣꯡ ꯍꯥꯡꯅꯈꯤꯗꯦ꯫ ꯏꯝꯐꯥꯜ ꯏꯁꯀꯤ ꯂꯝꯂꯥꯏ ꯄꯨꯂꯤꯁ ꯁ꯭ꯇꯦꯁꯟꯒꯤ ꯃꯅꯨꯡ ꯆꯟꯕ ꯆꯤꯉꯥꯔꯦꯜꯗ ꯂꯩꯕ ꯂꯩꯁꯦꯝꯕ ꯃꯍꯩꯀꯣꯜꯒꯤ ꯕꯣꯔꯗꯤꯡꯗ ꯂꯩꯕ ꯀ꯭ꯂꯥꯁ 10 ꯇꯝꯕ ꯃꯍꯩꯔꯣꯏ ꯑꯃ ꯉꯔꯥꯡ ꯅꯨꯡꯊꯤꯜ ꯄꯨꯡ 2ꯔꯣꯝ ꯇꯥꯕ ꯃꯇꯝꯗ ꯏꯔꯤꯜ ꯇꯨꯔꯦꯜꯗ ꯂꯨꯞꯈꯤꯕ ꯑꯗꯨ ꯉꯁꯤ ꯅꯨꯃꯤꯠ ꯌꯨꯡꯕ ꯃꯇꯨꯡꯗ ꯃꯐꯝ ꯑꯗꯨꯃꯛꯇꯗꯒꯤ ꯑꯁꯤꯕ ꯍꯛꯆꯥꯡ ꯑꯣꯏꯅ ꯐꯪꯕ ꯉꯝꯂꯦ꯫ ꯂꯩꯈꯤꯗ꯭ꯔꯕ ꯃꯍꯩꯔꯣꯏ ꯑꯗꯨꯗꯤ ꯇꯈꯦꯜꯂꯥꯛꯄꯝ ꯗꯤꯅꯦꯁꯆꯟꯗ꯭ꯔ, ꯑꯄꯣꯛꯄ ꯃꯦꯘꯆꯟꯗ꯭ꯔ, ꯀ꯭ꯋꯥꯀꯩꯊꯦꯜ ꯍꯩꯅꯧ ꯈꯣꯡꯅꯦꯝꯕꯤꯗꯒꯤꯅꯤ꯫ ꯃꯍꯥꯛ ꯉꯔꯥꯡ ꯃꯃꯥꯟꯅꯕ ꯈꯔꯒ ꯇꯨꯔꯦꯜꯗ ꯏꯔꯨꯖꯕ ꯆꯠꯄꯗ ꯏꯔꯩꯅ ꯆꯦꯟꯊꯈꯤꯕꯅꯤ꯫ ꯅꯦꯁꯅꯦꯜ ꯗꯤꯖꯥꯁꯇꯔ ꯔꯦꯁꯄꯣꯟꯁ ꯐꯣꯔꯁꯀꯤ ꯇꯤꯝ ꯑꯃꯗꯤ ꯃꯅꯤꯄꯨꯔ ꯄꯨꯂꯤꯁꯅ ꯃꯍꯥꯛꯄꯨ ꯊꯤꯕ ꯍꯨꯝꯕꯒꯤ ꯊꯕꯛ ꯆꯠꯊꯗꯨꯅ ꯂꯥꯛꯈꯤꯕꯅꯤ꯫ ꯕꯣꯔꯗꯤꯡꯒꯤ ꯃꯍꯩꯔꯣꯏ ꯇꯨꯔꯦꯜꯗ ꯏꯔꯨꯖꯕꯗ ꯇꯥꯈꯤꯕꯗꯒꯤ ꯊꯤꯕ ꯈꯪꯗ꯭ꯔꯦ ꯍꯥꯏꯕ ꯇꯥꯕꯗꯒꯤ ꯈꯣꯏꯁꯥꯎꯅꯔꯕ ꯃꯤꯌꯥꯝꯅ ꯄꯥꯝꯗꯕ ꯊꯧꯗꯣꯛ ꯆꯠꯊꯔꯛꯄ ꯌꯥꯏ ꯍꯥꯏꯕꯗꯒꯤ ꯄꯨꯂꯤꯁꯅ ꯕꯣꯔꯗꯤꯡ ꯑꯗꯨ ꯉꯥꯛꯁꯦꯟꯕꯒꯤ ꯊꯕꯛ ꯆꯠꯊꯈ꯭ꯔꯦ꯫ ꯐ꯭ꯔꯤ ꯄ꯭ꯔꯣꯒ꯭ꯔꯦꯁ ꯑꯦꯀꯥꯗꯃꯤ ꯀꯣꯟꯊꯧꯖꯝꯗ ꯀ꯭ꯂꯥꯁ 9 ꯇꯝꯕꯤ ꯅꯨꯄꯤ ꯃꯆꯥ ꯑꯃ ꯃꯔꯝ ꯆꯥꯗꯅ ꯀ꯭ꯂꯥꯁ ꯇꯤꯆꯔꯅ ꯏꯀꯥꯏꯕ ꯄꯤꯕꯗ ꯅꯠꯇꯅ ꯄ꯭ꯔꯤꯟꯁꯤꯄꯥꯜꯅ ꯐꯨꯕꯗꯒꯤ ꯂꯥꯏꯑꯣꯡ ꯈꯪꯗꯕ ꯂꯥꯏꯅꯥ ꯑꯃꯅ ꯅꯥꯗꯨꯅ ꯂꯩꯔꯦ ꯍꯥꯏꯅ ꯃꯅꯤꯄꯨꯔ ꯄ꯭ꯔꯦꯁ ꯀ꯭ꯂꯕꯇ ꯄꯥꯎꯒꯤ ꯃꯤꯐꯝ ꯄꯥꯡꯊꯣꯛꯈ꯭ꯔꯦ꯫ ꯅꯨꯄꯤ ꯃꯆꯥ ꯑꯗꯨꯒꯤ ꯃꯃꯥ ꯔꯣꯃꯥꯕꯇꯤ ꯂꯩꯃꯅ ꯊꯧꯑꯣꯡ ꯑꯁꯤ ꯃꯔꯤ ꯂꯩꯅꯕꯁꯤꯡꯅ ꯃꯤꯠꯌꯦꯡ ꯆꯪꯗꯨꯅ ꯄ꯭ꯔꯤꯟꯁꯤꯄꯥꯜ ꯑꯁꯤꯒꯤ ꯃꯊꯛꯇ ꯂꯧꯈꯠꯐꯝ ꯊꯣꯛꯄ ꯊꯕꯛ ꯂꯧꯈꯠꯄꯤꯌꯨ ꯍꯥꯏꯈꯤ꯫ ꯅꯨꯃꯤꯠꯁꯤꯗ ꯁ꯭ꯀꯨꯜꯒꯤ ꯑꯣꯖꯥ ꯑꯝꯇꯅ ꯑꯉꯥꯡꯁꯤ ꯁꯨꯃꯥꯏꯅ ꯇꯧꯗꯅ ꯃꯥꯕꯨ ꯐꯥꯖꯤꯅꯨ ꯍꯥꯏꯅ ꯈꯤꯇꯪ ꯐꯨꯕ ꯆꯩꯕꯗꯒꯤ ꯊꯣꯛꯈꯤꯕ ꯊꯧꯗꯣꯛꯅꯤ ꯍꯥꯏꯕꯒꯤ ꯋꯥꯍꯩꯁꯤꯁꯨ ꯃꯃꯥ ꯃꯄꯥ ꯑꯣꯏꯕ ꯑꯩꯈꯣꯏꯗ ꯀꯩꯝꯇ ꯍꯥꯏꯕꯤꯔꯛꯇꯦ꯫ ꯑꯗꯨꯒ ꯃꯥꯅ ꯃꯟꯗꯦ ꯅꯨꯃꯤꯠꯁꯤꯗ ꯃꯃꯥꯟꯅꯕꯤ ꯑꯃ ꯑꯩꯈꯣꯏꯁꯤꯅ ꯀꯧꯔꯦ, ꯁꯨꯃꯥꯏ ꯁꯨꯃꯥꯏꯅ ꯇꯧꯗꯅ ꯑꯝꯇ ꯂꯥꯛꯎ, ꯃꯥ ꯅꯥꯔꯦ ꯍꯥꯏꯗꯅ ꯀꯧꯕ ꯃꯇꯝꯁꯤꯗ ꯃꯃꯥꯟꯅꯕꯤꯁꯤꯅ ꯐꯨꯕꯗꯒꯤ ꯇꯧꯈꯤꯕꯅꯤ ꯍꯥꯏꯕꯁꯦ ꯑꯩꯈꯣꯏ ꯑꯗꯨ ꯅꯨꯃꯤꯠꯁꯤꯗ, ꯃꯟꯗꯦ ꯅꯨꯃꯤꯠꯁꯤꯗ ꯈꯪꯖꯔꯦꯕ꯫ ꯑꯩꯈꯣꯏꯁꯦ ꯔꯤꯝꯁꯇ ꯊꯔꯁꯗꯦ, ꯃꯟꯗꯦ ꯇꯨ ꯊꯔꯁꯗꯦ ꯅꯨꯃꯤꯠꯁꯤꯗ ꯑꯃꯨꯛ ꯑꯦꯗꯃꯤꯠ ꯇꯧꯔꯒ ꯑꯩꯈꯣꯏ ꯗꯣꯛꯇꯔ ꯂꯦꯅꯤꯟꯒꯤ ꯄꯦꯁꯦꯟ ꯑꯣꯏꯅ ꯋꯥꯔꯗꯇ ꯂꯩꯖꯕꯅꯤ꯫ ꯑꯩ ꯏꯆꯥꯒꯤ ꯄꯨꯟꯁꯤ ꯃꯍꯩ ꯃꯁꯤꯡꯒꯤ ꯃꯔꯝꯗꯁꯨ ꯃꯥꯡꯍꯜꯂꯦ꯫ ꯁ꯭ꯀꯨꯜꯁꯤꯗ ꯏꯆꯥꯕꯨ ꯃꯍꯩ ꯃꯁꯤꯡ ꯇꯝꯃꯨꯁꯣ, ꯄꯨꯛꯅꯤꯡ ꯂꯧꯁꯤꯡ ꯑꯣꯏꯅꯕꯅ ꯊꯥꯖꯕꯅꯤ꯫ ꯑꯗꯨꯒ ꯏꯆꯥꯒꯤ ꯂꯥꯏꯔꯤꯛ ꯂꯥꯏꯁꯨꯒꯤ ꯃꯔꯝꯗꯁꯨ ꯃꯥꯡꯍꯟꯕꯤꯔꯦ꯫ ꯑꯗꯨꯒꯤ ꯃꯊꯛꯇ ꯏꯆꯥꯒꯤ ꯄꯨꯟꯁꯤ ꯂꯥꯏꯐꯀꯤ ꯑꯣꯏꯅ ꯑꯅꯥꯕ ꯑꯣꯏꯅ ꯃꯥꯡꯍꯟꯕꯤꯔꯦꯕ꯫ ꯁꯤꯅꯦ ꯑꯩꯅ ꯃꯔꯤ ꯂꯩꯅꯕꯁꯤꯡꯗ ꯊꯣꯛꯏꯕ ꯊꯧꯗꯣꯛꯁꯤꯒꯤ ꯃꯇꯥꯡꯗ ꯄ꯭ꯔꯤꯟꯁꯤꯄꯥꯜꯁꯤꯒꯤ ꯃꯊꯛꯇ ꯃꯔꯤ ꯂꯩꯅꯕꯁꯤꯡꯅ ꯈꯤꯇꯪ ꯃꯤꯠꯌꯦꯡ ꯆꯪꯕꯤꯌꯨ, ꯁꯤ ꯑꯩꯅ ꯍꯥꯏꯖꯅꯤꯡꯉꯦꯕ꯫ ꯃꯅꯤꯄꯨꯔ ꯍꯥꯏ ꯀꯣꯔꯠꯇ ꯍꯧꯖꯤꯛ ꯈꯦꯇ꯭ꯔꯤꯒꯥꯎ ꯀꯦꯟꯗ꯭ꯔꯒꯤ MLA ꯑꯣꯏꯔꯤꯕ ꯅꯍꯥꯛꯄꯝ ꯏꯟꯗ꯭ꯔꯖꯤꯠꯀꯤ ꯃꯥꯌꯣꯛꯇ ꯍꯥꯟꯅꯒꯤ MLA ꯑꯃꯤꯟ ꯁꯥꯍꯅ ꯊꯥꯔꯛꯄ ꯏꯂꯦꯛꯁꯟ ꯄꯤꯇꯤꯁꯟ ꯑꯃ ꯆꯠꯅꯕ ꯌꯥꯔꯣꯏ ꯍꯥꯏꯅ ꯏꯟꯗ꯭ꯔꯖꯤꯠꯅ ꯃꯤꯁ ꯀꯦꯁ ꯑꯣꯏꯅ ꯊꯥꯔꯛꯈꯤꯕ ꯋꯥꯐꯝ ꯀꯣꯔꯠꯅ ꯌꯥꯈꯤꯗ꯭ꯔꯦ꯫ ꯑꯃꯤꯟ ꯁꯥꯍꯅ ꯊꯥꯔꯛꯄ ꯏꯂꯦꯛꯁꯟ ꯄꯤꯇꯤꯁꯟ ꯑꯗꯨ ꯈꯟꯅꯕ ꯃꯔꯝ ꯆꯥꯏ ꯍꯥꯏꯕ ꯋꯥꯐꯝ ꯀꯣꯔꯠꯅ ꯊꯝꯈꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ ꯖꯣꯂꯤꯞ 100% ꯅꯦꯆꯔꯦꯜ ꯁꯤꯔꯞ ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯗꯥꯏꯕꯤꯇꯤꯁꯁꯤꯡꯒꯤꯗꯃꯛꯇ ꯖꯣꯂꯤꯞ ꯀꯦꯞꯁꯨꯜ ꯆꯥꯕꯤꯌꯨ꯫ ꯃꯦꯗꯤꯂꯦꯟ ꯑꯦꯝꯕꯨꯂꯦꯟꯁ ꯁꯔꯚꯤꯁꯦꯁ ꯃꯅꯤꯄꯨꯔꯅ ꯃꯤꯌꯥꯝꯒꯤꯗꯃꯛ ꯍꯧꯗꯣꯛꯆꯔꯦ 24/7 ꯑꯦꯝꯕꯨꯂꯦꯟꯁ ꯁꯔꯚꯤꯁ꯫ ꯃꯁꯤꯗ ꯍꯣꯁꯄꯤꯇꯥꯜ ꯑꯃꯗꯒꯤ ꯍꯣꯁꯄꯤꯇꯥꯜ ꯑꯃꯗ ꯄꯦꯁꯦꯟ ꯄꯨꯕ, ꯌꯨꯝꯗꯒꯤ ꯍꯣꯁꯄꯤꯇꯥꯜꯗ ꯄꯨꯈꯠꯄ, ꯌꯨꯝꯗ ꯗꯤꯁꯆꯥꯔꯖ ꯇꯧꯕꯒꯤ ꯄꯨꯊꯕ ꯑꯃꯗꯤ ꯒꯧꯍꯥꯇꯤꯅꯆꯤꯡꯕ ꯃꯅꯤꯄꯨꯔꯒꯤ ꯃꯄꯥꯟꯗ ꯆꯠꯄꯒꯤ ꯑꯦꯝꯕꯨꯂꯦꯟꯁꯁꯤꯡ ꯐꯪꯕꯤꯔꯒꯅꯤ꯫ ꯃꯤꯌꯥꯝꯅ ꯄꯤꯖꯔꯤꯕ ꯑꯦꯝꯕꯨꯂꯦꯟꯁꯀꯤ ꯅꯝꯕꯔꯁꯤꯡ ꯑꯁꯤ ꯁꯦꯚ ꯇꯧꯕꯤꯌꯨ ꯑꯃꯗꯤ ꯀꯣꯜ ꯇꯧꯕꯤꯌꯨ꯫ ꯃꯦꯗꯤꯂꯦꯟ ꯑꯦꯝꯕꯨꯂꯦꯟꯁ, people ambulance. Being natural is a way of life, and food that is naturally beautiful, full of nutrients, with no added chemicals. Eat real food and live an organic life. Stay healthy, be organic. ꯕ꯭ꯔꯦꯛꯀꯤ ꯇꯨꯡꯗ ꯃꯈꯥ ꯇꯥꯕ ꯄꯥꯎ ꯄꯤꯖꯔꯤ꯫ ꯂꯪꯊꯕꯥꯜ ꯀꯦꯟꯗ꯭ꯔꯒꯤ ꯃꯅꯨꯡ ꯆꯟꯕ ꯅꯥꯎꯔꯦꯝ ꯂꯩꯀꯥꯏꯗ ꯉꯁꯤ ꯎꯖꯂꯥ ꯌꯣꯖꯅꯥꯒꯤ ꯃꯈꯥꯗ ꯕꯦꯅꯤꯐꯤꯁꯔꯤ 176ꯇ Consumer Affairs, Food and Public Distribution Minister Karam ꯁ꯭ꯌꯥꯝꯅ gas ꯌꯦꯟꯊꯣꯛꯈ꯭ꯔꯦ꯫ ꯐꯧꯕꯥꯛꯆꯥꯎ ꯏꯟꯗꯦꯟꯒꯤ ꯃꯈꯥꯗ ꯒ꯭ꯌꯥꯁ ꯌꯦꯟꯊꯣꯛꯄꯒꯤ ꯊꯧꯔꯝ ꯑꯗꯨꯗ ꯖꯤꯂꯥ ꯄꯔꯤꯁꯗ ꯃꯦꯝꯕꯔ L Roshan, ꯂꯤꯂꯣꯡ ꯅꯒꯔ ꯄꯟꯆꯥꯌꯠꯀꯤ ꯆꯦꯌꯔꯄꯔꯁꯟ L ꯂꯥꯜꯃꯅꯤ, ꯀꯥꯎꯟꯁꯤꯂꯔ ꯀꯤꯁꯣꯔ ꯀꯨꯃꯥꯔꯁꯨ ꯁꯔꯨꯛ ꯌꯥꯈꯤ꯫ ꯃꯤꯅꯤꯁꯇꯔ ꯀꯔꯥꯝ ꯁ꯭ꯌꯥꯝꯅ ꯃꯤꯌꯥꯝꯒꯤ ꯃꯤꯍꯨꯠ ꯑꯣꯏꯔꯤꯕꯁꯤꯡꯅ ꯃꯈꯣꯏꯗ ꯚꯣꯠ ꯄꯤꯕ ꯄꯤꯗꯕꯒꯤ ꯋꯥꯐꯝ ꯊꯤꯗꯅ ꯀꯥꯟꯅꯕ ꯑꯁꯤ ꯁꯣꯠꯊꯔꯕ ꯄ꯭ꯔꯖꯥꯁꯤꯡꯗ ꯆꯞ ꯆꯥꯅ ꯐꯪꯍꯟꯁꯤ ꯍꯥꯏꯈꯤ꯫ ꯑꯩꯉꯣꯟꯗ ꯚꯣꯠ ꯄꯤꯕ ꯃꯤꯈꯛ ꯍꯥꯏꯗꯤ ꯈꯨꯗꯣꯡꯆꯥꯕ ꯄꯤꯅꯤꯡꯕꯒꯤ ꯋꯥꯈꯜꯂꯣꯟꯁꯦ ꯍꯧꯖꯤꯛꯇꯤ 21ꯁꯨꯕ ꯆꯍꯤꯆꯥ ꯌꯧꯁꯤꯜꯂꯛꯄꯁꯤꯗ ꯊꯥꯗꯣꯛꯄ ꯃꯇꯝ ꯑꯣꯏꯔꯦ꯫ ꯃꯔꯨꯑꯣꯏꯅ ꯂꯩꯇ ꯂꯥꯏꯔꯁꯤꯡꯁꯤꯗ ꯃꯣꯏꯒꯤ ꯕꯦꯅꯤꯐꯤꯠꯁꯦ ꯐꯪꯍꯟꯅꯕ ꯍꯣꯠꯅꯕ ꯀꯥꯟꯗ ꯒ꯭ꯔꯥꯁꯔꯨꯠ ꯂꯦꯚꯦꯜꯗꯒꯤꯅ ꯑꯞ ꯇꯨ MLA minister ꯐꯥꯎꯕꯒꯤ ꯂꯦꯚꯦꯜꯗ ꯃꯥꯒꯤ ꯃꯥꯒꯤ ꯐꯪꯐꯝ ꯊꯣꯛꯄ ꯈꯨꯗꯣꯡꯆꯥꯕꯁꯦ ꯄꯤꯅꯅꯕ ꯍꯣꯠꯅꯕꯗ ꯑꯆꯧꯕ ꯗꯥꯏꯇ ꯑꯃ ꯂꯧꯃꯤꯟꯅꯁꯤ ꯍꯥꯏꯕꯒꯤ ꯑꯄꯤꯜꯗꯨꯅꯤ꯫ District Water and Sanitation Committee Imphal West, PHEDꯅ ꯁ꯭ꯄꯣꯟꯁꯔ ꯇꯧꯗꯨꯅ ꯂꯥꯏꯔꯟꯖꯝ ꯃꯩꯖꯥꯎ ꯒ꯭ꯔꯥꯝ ꯄꯟꯆꯥꯌꯠꯅ ꯁꯤꯟꯗꯨꯅ ꯒ꯭ꯔꯥꯝ ꯄꯟꯆꯥꯌꯠ ꯑꯁꯤꯗ ꯁ꯭ꯋꯥꯁꯇ ꯍꯤ ꯁꯦꯋꯥ ꯀꯦꯝꯄꯦꯟꯒ ꯃꯔꯤ ꯂꯩꯅꯅ ꯋꯥꯔꯗ 11 ꯂꯩꯔꯤꯕ ꯃꯐꯝ ꯑꯗꯨꯗ ꯂꯨ ꯅꯥꯟꯕ ꯆꯥꯡꯗꯝꯅꯕꯒꯤ ꯊꯧꯔꯝ ꯄꯥꯡꯊꯣꯛꯈ꯭ꯔꯦ꯫ ꯆꯥꯡꯗꯝꯅꯕ ꯍꯧꯗꯣꯛꯄꯒꯤ ꯊꯧꯔꯝ ꯑꯗꯨꯗ ꯄ꯭ꯔꯙꯥꯟ ꯇꯣꯝꯕ꯭ꯔꯝ ꯃꯥꯡꯂꯦꯝꯖꯥꯎꯅ ꯁꯦꯟꯇꯔꯅ ꯄꯤꯊꯔꯛꯂꯤꯕ ꯐ꯭ꯂꯦꯒꯁꯤꯞ ꯄ꯭ꯔꯣꯒ꯭ꯔꯥꯝ ꯑꯁꯤ ꯃꯄꯨꯡ ꯐꯥꯅ ꯊꯕꯛꯇ ꯑꯣꯟꯊꯣꯛꯄ ꯇꯉꯥꯏ ꯐꯗꯦ, ꯆꯥꯡꯗꯝꯅꯕ ꯑꯗꯨꯗ ꯃꯀꯣꯛ ꯇꯥꯔꯕ ꯋꯥꯔꯗ ꯑꯗꯨꯗ ꯂꯨꯄꯥ 10,000 ꯄꯤꯒꯅꯤ ꯍꯥꯏꯈꯤ꯫ ꯂꯩꯕ ꯋꯥꯔꯗ 11 ꯑꯁꯤꯗ ꯑꯊꯣꯏ ꯑꯍꯦꯟ ꯇꯥꯟꯅꯕꯒꯤꯗꯃꯛꯇ ꯂꯥꯏꯔꯟꯖꯝ ꯃꯩꯖꯥꯎ ꯒ꯭ꯔꯥꯝ ꯄꯟꯆꯥꯌꯠꯀꯤ ꯄ꯭ꯔꯙꯥꯟ ꯑꯣꯏꯖꯔꯤꯕ ꯑꯩꯍꯥꯛꯅ ꯂꯨꯄꯥ 10,000ꯒꯤ ꯑꯦꯋꯥꯔꯗ ꯑꯃ ꯑꯩꯈꯣꯏ ꯊꯝꯖꯔꯤ꯫ ꯃꯁꯤꯗ ꯖꯒꯥ ꯑꯁꯤꯒꯤ ꯁꯤꯟꯕꯤ ꯂꯥꯡꯕꯤꯔꯤꯕ ꯑꯃꯗꯤ ꯋꯥꯔꯗꯇ ꯁꯤꯟꯕꯤꯔꯤꯕ ꯈꯨꯗꯤꯡꯃꯛꯅ ꯑꯩꯈꯣꯏꯒꯤ ꯑꯊꯣꯏ ꯑꯍꯦꯟ ꯇꯥꯟꯅꯕꯁꯤꯗ ꯌꯥꯎꯕꯤꯔꯒ ꯑꯩꯈꯣꯏꯒꯤ ꯀꯦꯁ ꯑꯦꯋꯥꯔꯗ ꯑꯣꯏꯅ ꯊꯝꯖꯔꯤꯕ ꯂꯨꯄꯥ 10,000ꯁꯤꯁꯨ ꯃꯅꯥ ꯑꯣꯏꯅ ꯂꯧꯕꯤꯌꯨ꯫ ꯋꯥꯏꯁꯦꯜ ꯂꯥꯛꯄ ꯏꯗꯨ ꯅꯤꯡꯊꯧ ꯂꯝꯖꯤꯡ ꯂꯨꯞ ꯀꯣꯟꯖꯦꯡ ꯂꯩꯀꯥꯏꯅ ꯁꯤꯟꯗꯨꯅ ꯀꯣꯟꯖꯦꯡ ꯂꯩꯀꯥꯏ ꯃꯣꯡ ꯁꯥꯡꯒꯩꯒꯤ ꯑꯄꯨꯟꯕꯒꯤ ꯑꯣꯏꯕ ꯂꯥꯡꯕꯟꯒꯤ ꯍꯩꯀꯠ ꯂꯩꯀꯠ ꯆꯟꯕꯒꯤ ꯊꯧꯔꯝ ꯑꯃ ꯉꯁꯤ ꯋꯥꯏꯁꯦꯜ ꯂꯥꯛꯄ ꯏꯗꯨ ꯅꯤꯡꯊꯧ ꯂꯝꯖꯤꯡ ꯂꯨꯞꯀꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯂꯨꯞ ꯑꯁꯤꯒꯤ ꯑꯦꯗꯚꯥꯏꯖꯔ ꯕꯤꯔꯒꯣꯄꯥꯜꯅ ꯂꯥꯡꯕꯟ ꯊꯥ ꯑꯁꯤꯗ ꯍꯩꯀꯠ ꯂꯩꯀꯠ ꯇꯝꯕꯗ ꯑꯋꯥꯕ ꯊꯦꯡꯅꯗꯅꯕ ꯂꯩꯀꯥꯏꯒꯤ ꯑꯣꯏꯅ ꯑꯄꯨꯟꯕꯒꯤ ꯂꯥꯡꯕꯟ ꯍꯩꯀꯠ ꯂꯩꯀꯠ ꯇꯝꯕ ꯊꯧꯔꯝ ꯑꯁꯤ ꯄꯥꯡꯊꯣꯛꯄꯅꯤ ꯍꯥꯏꯈꯤ꯫ 15ꯅꯤ, 16ꯅꯤꯁꯤ ꯅꯨꯡꯇꯤꯒꯤ ꯑꯩꯈꯣꯏ ꯂꯩꯀꯥꯏꯁꯤꯗ ꯎꯁꯣꯞ ꯀꯠꯂꯗꯤ ꯅꯨꯡꯇꯤꯒꯤ ꯑꯩꯈꯣꯏꯁꯤ ꯊꯕꯛ ꯊꯧꯔꯝ ꯃꯌꯥꯝ ꯑꯃ ꯐꯪꯉꯔꯣꯏ, ꯃꯇꯝ ꯌꯥꯝ ꯃꯥꯡꯉꯅꯤ, ꯏꯀꯣꯅꯣꯃꯤꯗꯁꯨ ꯌꯥꯝ ꯃꯥꯡꯉꯅꯤ ꯍꯥꯏꯅ ꯑꯗꯨꯃꯁꯨ ꯑꯩꯈꯣꯏꯅ ꯑꯄꯨꯟꯕ ꯑꯣꯏꯅ ꯀꯠꯆꯕꯅꯤ꯫ ꯂꯤꯂꯣꯡ ꯌꯪ ꯁꯣꯁꯤꯌꯦꯜ ꯁꯔꯚꯤꯁ ꯌꯨꯅꯤꯌꯟ ꯂꯤꯂꯣꯡꯗ ꯂꯩꯕ 6ꯁꯨꯕ ꯑꯁꯥꯝ ꯔꯥꯏꯐꯜꯁ ꯑꯃꯗꯤ ꯂꯤꯂꯣꯡ ꯀꯩꯊꯦꯜ ꯃꯩꯔꯥ ꯄꯥꯏꯕꯤ ꯂꯨꯞ, ꯂꯤꯂꯣꯡ ꯅꯥꯒꯔ ꯄꯟꯆꯥꯌꯠ ꯏꯝꯐꯥꯜ ꯋꯦꯁꯅ ꯁꯤꯟꯗꯨꯅ ꯆꯥꯖꯤꯡ ꯀꯩꯊꯦꯜ ꯂꯝꯇꯨ ꯁꯦꯡꯗꯣꯛꯈ꯭ꯔꯦ꯫ ꯊꯧꯔꯝ ꯑꯗꯨꯗ ꯀꯦꯟꯗ꯭ꯔꯒꯤ MLAꯁꯨ ꯑꯣꯏꯔꯤꯕ Consumer Affairs, Food and Public Distributionꯒꯤ minister Karam Shyam, 6ꯁꯨꯕ ꯑꯁꯥꯝ ꯔꯥꯏꯐꯜꯁꯀꯤ ꯃꯦꯖꯔ P.K. ꯔꯥꯏ ꯑꯃꯗꯤ ꯄꯔꯁꯅꯦꯜ ꯀꯌꯥ ꯌꯥꯎꯅ ꯂꯩꯀꯥꯏꯒꯤ ꯅꯍꯥ ꯑꯃꯗꯤ ꯃꯩꯔꯥ ꯄꯥꯏꯕꯤꯁꯤꯡ ꯁꯔꯨꯛ ꯌꯥꯈꯤ꯫ ꯑꯩꯈꯣꯏꯒꯤ ꯑꯀꯣꯏꯕꯒꯤ ꯐꯤꯕꯝ ꯂꯨ ꯅꯥꯟꯅ ꯊꯝꯕ ꯍꯥꯏꯕꯁꯤ ꯃꯊꯧ ꯇꯥꯏ ꯍꯥꯏꯅ ꯃꯤꯅꯤꯁꯇꯔ ꯀꯔꯥꯝ ꯁ꯭ꯌꯥꯝꯅ ꯐꯣꯡꯗꯣꯛꯈꯤ꯫ ꯃꯐꯝ ꯈꯨꯗꯤꯡꯃꯛ ꯂꯨꯅ ꯅꯥꯟꯅ ꯊꯝꯒꯗꯕꯅꯤ ꯍꯥꯏꯕꯒꯤ ꯋꯥꯈꯜꯂꯣꯟꯁꯤ ꯂꯥꯛꯄ ꯇꯥꯔꯒꯗꯤ, ꯑꯩꯈꯣꯏ ꯁꯃꯥꯖꯇ ꯂꯩꯔꯤꯕ ꯑꯩꯈꯣꯏ ꯈꯨꯗꯤꯡꯃꯛꯀꯤ ꯋꯥꯈꯜꯂꯣꯟꯗ ꯂꯩꯔꯝꯕ ꯐꯠꯇ ꯍꯥꯎꯊꯤꯁꯤꯁꯨ ꯑꯗꯨꯝ ꯂꯨꯕ ꯅꯥꯟꯕꯁꯤꯒ ꯂꯣꯏꯅꯅ ꯆꯠꯈ꯭ꯔꯒꯅꯤ ꯍꯥꯏꯕꯒꯤ ꯑꯥꯁꯥ ꯑꯃ ꯊꯝꯃꯤ꯫ ꯂꯦꯕꯔ ꯗꯤꯄꯥꯔꯠꯃꯦꯟꯠꯀꯤ ꯃꯈꯥꯗ ꯈꯥꯉꯕꯣꯛ ꯀꯦꯟꯗ꯭ꯔꯒꯤ ꯃꯅꯨꯡ ꯆꯟꯅ ꯂꯩꯕ ꯁꯃꯔꯥꯝꯒꯤ ꯕꯦꯅꯤꯐꯤꯁꯔꯤ 30ꯗ BJP Manipur ꯄ꯭ꯔꯗꯦꯁꯀꯤ ꯍꯥꯟꯅꯒꯤ ꯚꯥꯏꯁ ꯄ꯭ꯔꯁꯤꯗꯦꯟꯠ ꯖꯥꯗꯨꯃꯅꯤꯅ ꯐꯤ ꯇꯨꯅꯕ ꯃꯦꯆꯤꯟ ꯌꯦꯟꯊꯣꯛꯈ꯭ꯔꯦ꯫ ꯊꯧꯔꯝ ꯑꯗꯨꯗ ꯖꯥꯗꯨꯃꯅꯤꯅ ꯈꯥꯉꯕꯣꯛ ꯀꯦꯟꯗ꯭ꯔꯒꯤ ꯑꯣꯏꯅ ꯂꯩꯉꯥꯛ ꯑꯁꯤꯅ ꯃꯦꯆꯤꯟ 300 ꯄꯤꯊꯣꯔꯛꯄꯒꯤ ꯃꯅꯨꯡꯗ 150 ꯌꯦꯟꯊꯣꯛꯄ ꯂꯣꯏꯈ꯭ꯔꯦ, ꯑꯋꯥꯠꯄꯁꯤꯡ ꯑꯊꯨꯕ ꯃꯇꯝꯗ ꯌꯦꯟꯊꯣꯛꯂꯒꯅꯤ ꯍꯥꯏꯈꯤ꯫ ꯃꯅꯤꯄꯨꯔꯒꯤ ꯃꯃꯥꯡꯒꯤ ꯂꯩꯉꯥꯛꯅ ꯈꯨꯡꯒꯪꯗ ꯂꯩꯕ ꯄ꯭ꯔꯖꯥꯁꯤꯡꯗ, ꯏꯂꯦꯛꯇꯣꯔꯦꯜ ꯚꯣꯇꯔꯁꯤꯡꯗ ꯀꯔꯤꯒꯨꯝꯕꯤ ꯈꯨꯗꯣꯡꯆꯥꯕ ꯑꯃꯠꯇ ꯄꯤꯔꯝꯗꯕ, ꯏꯂꯦꯛꯇꯣꯔꯦꯜ ꯚꯣꯇꯔ ꯐꯪꯒꯗꯕ ꯍꯛꯇꯨ ꯐꯪꯍꯟꯗꯕ, ꯑꯗꯨ ꯉꯁꯤꯒꯤ ꯄꯥꯜꯂꯤꯕ ꯑꯣꯅꯔꯦꯕꯜ ꯆꯤꯐ ꯃꯤꯅꯤꯁꯇꯔ ꯅꯤꯡꯊꯧꯔꯦꯝ ꯕꯤꯔꯦꯟꯅ ꯂꯨꯆꯤꯡ ꯃꯈꯥꯗ ꯃꯈꯜ ꯃꯈꯥ ꯀꯌꯥꯗ ꯑꯩꯈꯣꯏꯅ ꯒꯣ ꯇꯨ ꯚꯤꯂꯦꯖ ꯄꯥꯡꯊꯣꯛꯑꯒ ꯃꯦꯆꯤꯟ ꯐꯪꯕ ꯃꯤꯗ ꯃꯦꯆꯤꯟ ꯄꯤꯕ, ꯃꯦꯆꯤꯟ ꯐꯪꯗꯕ ꯃꯤꯗ LPG ꯎꯖꯂꯥ ꯒ꯭ꯌꯥꯁ ꯌꯣꯖꯅꯥꯒꯤ ꯄꯤꯕ, ꯁ꯭ꯀꯤꯝ ꯄꯤꯕ, ꯁꯨꯃꯥꯏꯅ ꯇꯧꯗꯅ ꯑꯩꯈꯣꯏ ꯌꯥꯝ ꯀꯟꯅ ꯑꯩꯈꯣꯏꯒꯤ ꯈꯨꯡꯒꯪ ꯆꯥꯎꯈꯠꯁꯤ ꯍꯥꯏꯕꯒꯤ ꯊꯧꯔꯝꯗ ꯆꯠꯊꯖꯔꯛꯄ ꯄ꯭ꯔꯣꯒ꯭ꯔꯥꯝꯅꯤ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀ꯭ꯋꯥꯁꯤꯐꯥꯏ ꯚꯤꯂꯦꯖꯇ ꯃꯔꯝ ꯈꯪꯗꯅ ꯇꯣꯉꯥꯟ ꯇꯣꯉꯥꯟꯕ ꯎꯆꯦꯛ 20-30 ꯔꯣꯝ ꯁꯤꯗꯨꯅ ꯂꯩꯔꯝꯂꯦ꯫ ꯑꯊꯨꯕ ꯃꯇꯝꯗ ꯌꯦꯡꯁꯤꯟꯅꯕ ꯑꯃꯗꯤ ꯃꯗꯨꯒꯤ ꯃꯔꯝ ꯈꯪꯗꯣꯛꯅꯕ ꯗꯤꯁꯇ꯭ꯔꯤꯛ ꯂꯦꯚꯦꯜ ꯏꯟꯀ꯭ꯋꯥꯔꯤ ꯀꯃꯤꯇꯤ ꯑꯃ ꯕꯤꯁꯅꯨꯄꯨꯔꯒꯤ DCꯗ ꯁꯦꯝꯈ꯭ꯔꯦ꯫ ꯀꯃꯤꯇꯤꯒꯤ ꯆꯦꯌꯔꯄꯔꯁꯟꯅ ꯗꯤꯕꯤꯖꯅꯦꯜ ꯐꯣꯔꯦꯁꯠ ꯑꯣꯐꯤꯁꯥꯔ ꯕꯤꯁꯅꯨꯄꯨꯔꯅ ꯑꯣꯏꯒꯅꯤ꯫ ꯀꯃꯤꯇꯤ ꯑꯁꯤꯒꯤ ꯑꯇꯣꯞꯄ ꯃꯦꯝꯕꯔ ꯃꯉꯥ ꯑꯃꯁꯨ ꯂꯩꯒꯅꯤ꯫ ꯎꯆꯦꯛ ꯁꯤꯕꯒꯤ ꯃꯔꯝ ꯉꯁꯤꯗꯒꯤ ꯍꯧꯅ ꯌꯦꯡꯁꯤꯟꯕꯒ ꯂꯣꯏꯅꯅ ꯃꯈꯥ ꯇꯥꯅ ꯊꯣꯛꯇꯅꯕ ꯃꯔꯝ ꯊꯤꯒꯠꯂꯒ ꯑꯣꯛꯇꯣꯕꯔꯒꯤ ꯇꯥꯡ 8 ꯐꯥꯎꯕꯒꯤ ꯃꯅꯨꯡꯗ ꯔꯤꯄꯣꯔꯠ ꯄꯤꯈꯠꯂꯛꯅꯕ ꯈꯪꯍꯟꯈ꯭ꯔꯦ꯫ ꯂꯝꯌꯥꯟꯕ ꯍꯤꯖꯝ ꯏꯔꯥꯕꯣꯠꯀꯤ 122ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯅ ꯃꯣꯏꯔꯥꯡꯗ ꯂꯩꯕ ꯏꯟꯗꯤꯌꯟ ꯅꯦꯁꯅꯦꯜ ꯑꯥꯔꯃꯤꯒꯤ ꯀꯦꯝꯄꯁ ꯑꯃꯗꯤ ꯃꯁꯤꯒ ꯅꯛꯅꯅ ꯂꯩꯔꯤꯕ ꯃꯣꯏꯔꯥꯡ ꯈꯨꯃꯥꯝ ꯂꯩꯀꯥꯏꯕꯨ ꯇꯔꯨ ꯇꯅꯥꯟꯅ ꯊꯝꯅꯕ ꯑꯃꯗꯤ INAꯕꯨ ꯃꯁꯛ ꯊꯣꯛꯄ ꯇꯨꯔꯤꯁ ꯁ꯭ꯄꯣꯠ ꯑꯃ ꯑꯣꯏꯍꯟꯅꯕ ꯄꯥꯟꯗꯝꯗ ꯉꯁꯤ ꯃꯣꯏꯔꯥꯡ ꯈꯨꯃꯥꯝ ꯂꯩꯀꯥꯏ ꯌꯨꯊ ꯗꯤꯕꯦꯂꯞꯃꯦꯟꯠ ꯀꯃꯤꯇꯤ, ꯈꯨꯃꯥꯝ ꯂꯩꯀꯥꯏ ꯑꯄꯨꯟꯕ ꯅꯨꯄꯤ ꯂꯨꯞꯅ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯀ ꯈꯨꯠꯁꯝꯅꯗꯨꯅ ꯀꯦꯟꯗ꯭ꯔ ꯑꯁꯤꯗ ꯃꯤꯔꯦꯞ ꯑꯣꯏꯈꯤꯕ ꯊꯣꯉꯥꯝ ꯁꯥꯟꯇꯤꯒꯤ ꯃꯤꯠꯌꯦꯡ ꯃꯈꯥꯗ ꯂꯝꯇꯨ ꯁꯦꯡꯗꯣꯛꯈ꯭ꯔꯦ꯫ ꯂꯝꯇꯨ ꯁꯦꯡꯗꯣꯛꯄ ꯑꯗꯨꯗ ꯁꯔꯨꯛ ꯌꯥꯈꯤꯕ ꯃꯤꯑꯣꯏ ꯑꯃꯅ ꯐꯣꯡꯗꯣꯔꯛꯄꯗ ꯃꯣꯏꯔꯥꯡ ꯀꯦꯟꯗ꯭ꯔꯕꯨ ꯇꯨꯔꯤꯁ ꯁ꯭ꯄꯣꯠ ꯑꯃ ꯑꯣꯏꯍꯟꯅꯕ ꯆꯪꯁꯤꯜꯂꯤꯕ ꯈꯣꯡꯖꯪ ꯑꯁꯤꯗ ꯃꯤꯌꯥꯝꯅ ꯃꯇꯦꯡ ꯄꯥꯡꯕꯤꯌꯨ ꯍꯥꯏꯈꯤ꯫ INA ꯑꯁꯤ ꯃꯌꯥꯝꯒꯤ ꯏꯟꯇꯔꯅꯦꯁꯅꯦꯜ ꯑꯣꯏꯕ ꯇꯨꯔꯤꯁ ꯁ꯭ꯄꯣꯠ ꯑꯃ ꯑꯣꯏꯕ ꯃꯐꯝ ꯑꯣꯏꯕꯅꯤꯅ, ꯑꯩꯈꯣꯏ ꯈꯨꯃꯥꯝ ꯌꯨꯊ ꯗꯤꯕꯦꯂꯞꯃꯦꯟꯠ ꯀꯃꯤꯇꯤ ꯑꯃꯁꯨꯡ ꯈꯨꯃꯥꯝ ꯂꯩꯀꯥꯏ ꯑꯄꯨꯟꯕ ꯅꯨꯄꯤ ꯂꯨꯞꯅ ꯁꯤꯟꯖ ꯂꯥꯡꯖꯗꯨꯅ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯀ ꯈꯨꯠꯁꯝꯅꯔꯒ ꯑꯩꯈꯣꯏꯒꯤ ꯂꯝꯗꯝꯁꯤꯒꯤ ꯂꯩꯕꯤꯔꯤꯕ ꯁꯣꯁꯤꯌꯦꯜ ꯋꯥꯔꯀꯔ ꯁ꯭ꯔꯤ ꯊꯣꯉꯥꯝ ꯁꯥꯟꯇꯤ ꯃꯁꯥꯃꯛ ꯌꯥꯎꯅ ꯉꯁꯤꯒꯤ ꯁꯣꯁꯤꯌꯦꯜ ꯁꯥꯔꯚꯤꯁ ꯑꯁꯤ ꯂꯥꯛꯂꯤꯕ ꯏꯔꯥꯕꯣꯠ ꯗꯦꯒ ꯃꯔꯤ ꯂꯩꯅꯅ ꯁꯤꯟꯖ ꯂꯥꯡꯖꯕꯅꯤ꯫ ꯂꯥꯛꯄꯤꯔꯤꯕ ꯃꯌꯥꯝꯅꯁꯨ ꯑꯩꯈꯣꯏꯒꯤ ꯂꯝꯁꯤꯕꯨ ꯃꯣꯠꯍꯟꯗꯅ ꯃꯐꯝ ꯆꯥꯅ ꯑꯩꯈꯣꯏꯒꯤ ꯗꯁꯕꯤꯟ ꯁꯤꯖꯤꯟꯅꯗꯨꯅ ꯂꯝꯗꯝ ꯑꯁꯤꯕꯨ ꯍꯦꯟꯅ ꯐꯕ ꯃꯁꯛ ꯅꯥꯏꯕ ꯇꯨꯔꯤꯁ ꯁ꯭ꯄꯣꯠ ꯑꯃ ꯑꯣꯏꯍꯟꯕꯤꯌꯨ ꯑꯃꯗꯤ ꯃꯇꯦꯡ ꯄꯥꯡꯕꯤꯌꯨ ꯍꯥꯏꯅ ꯃꯌꯥꯝꯒꯤ ꯃꯐꯝꯗ ꯑꯄꯤꯜ ꯇꯧꯖꯔꯤ꯫ ꯂꯝꯌꯥꯟꯕ ꯍꯤꯖꯝ ꯏꯔꯥꯕꯣꯠꯀꯤ ꯃꯄꯣꯛ ꯀꯨꯝꯑꯣꯟꯒ ꯃꯔꯤ ꯂꯩꯅꯅ ꯐꯨꯕꯂꯥ ꯒ꯭ꯔꯥꯝ ꯄꯟꯆꯥꯌꯠꯇꯁꯨ ꯂꯝꯇꯨ ꯁꯦꯡꯗꯣꯛꯈ꯭ꯔꯦ꯫ ꯐꯨꯕꯂꯥ ꯃꯈꯥ ꯃꯃꯥꯡ ꯂꯩꯀꯥꯏꯒꯤ ꯃꯤꯑꯣꯏ ꯀꯌꯥꯒ ꯂꯣꯏꯅꯅ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠ ꯐꯨꯕꯂꯥ ꯌꯨꯅꯤꯠꯀ ꯄꯨꯟꯅ ꯈꯨꯠꯁꯝꯅꯗꯨꯅ ꯄꯥꯡꯊꯣꯛꯈꯤꯕ ꯂꯝꯇꯨ ꯁꯦꯡꯗꯣꯛꯄꯒꯤ ꯀꯦꯝꯞ ꯑꯗꯨꯗ ꯊꯤꯅꯨꯡꯒꯩ ꯖꯤꯂꯥ ꯄꯔꯤꯁꯠꯀꯤ ꯃꯦꯝꯕꯔ ꯑꯣꯏꯅꯥꯝ ꯖꯣꯏꯆꯟꯗ꯭ꯔ, ꯄ꯭ꯔꯣꯒ꯭ꯔꯦꯁꯤꯚ ꯐ꯭ꯔꯟꯠꯀꯤ ꯊꯣꯉꯥꯝ ꯁꯥꯟꯇꯤ, ꯐ꯭ꯔꯟꯠ ꯑꯁꯤꯒꯤ ꯖꯦꯅꯔꯦꯜ ꯁꯦꯀ꯭ꯔꯦꯇꯔꯤ ꯎꯇꯝ ꯀꯨꯃꯥꯔꯁꯨ ꯁꯔꯨꯛ ꯌꯥꯈꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ꯫ ꯃꯍꯩꯔꯣꯏ ꯈꯨꯟꯅꯥꯏꯒꯤ ꯈꯟꯗꯨꯅ MUꯒꯤ ꯋꯥꯊꯣꯛ ꯑꯁꯤꯒꯤ ꯋꯥꯔꯣꯏꯁꯤꯟ ꯊꯤꯗꯣꯛꯃꯤꯟꯅꯁꯤ, ꯋꯥꯔꯤ ꯁꯥꯟꯅꯗꯨꯅ ꯌꯥꯅꯕ ꯄꯨꯔꯛꯁꯤ ꯍꯥꯏꯅ ꯃꯤꯅꯤꯁꯇꯔ ꯀꯂꯥꯝ ꯁ꯭ꯌꯥꯝꯅ ꯐꯣꯡꯗꯣꯔꯛꯂꯦ꯫ ꯂꯩꯉꯥꯛꯅ ꯍꯦꯜꯊ ꯁꯦꯛꯇꯔꯗ ꯑꯍꯦꯟꯕ ꯃꯤꯠꯌꯦꯡ ꯆꯪꯂꯤ ꯍꯥꯏꯔꯕꯁꯨ ꯁꯤꯇꯥꯗ ꯂꯩꯔꯤꯕ ꯄ꯭ꯔꯥꯏꯃꯥꯔꯤ ꯍꯦꯜꯊ ꯁꯦꯟꯇꯔ ꯑꯁꯤ ꯆꯍꯤ 20 ꯍꯦꯟꯅ ꯃꯤꯠꯌꯦꯡ ꯆꯪꯕꯤꯗ꯭ꯔꯦ ꯍꯥꯏꯔꯤ꯫ ꯑꯃꯁꯨꯡ ꯀꯤꯗꯅꯤ ꯑꯅꯤꯃꯛ ꯐꯦꯜ ꯑꯣꯏꯔꯕ ꯊꯥꯡꯒ ꯂꯋꯥꯏꯗꯒꯤ ꯍꯩꯁꯅꯥꯝ ꯔꯥꯃꯦꯅ ꯀꯤꯗꯅꯤ ꯇ꯭ꯔꯥꯟꯁꯄ꯭ꯂꯥꯟꯠ ꯇꯧꯗꯨꯅ ꯃꯆꯥ ꯑꯅꯤꯕꯨ ꯃꯤ ꯑꯣꯏꯅꯕ ꯁꯦꯝꯕ ꯄꯥꯝꯂꯤ꯫ ꯍꯧꯖꯤꯛ ꯐꯥꯎꯕꯒꯤꯗꯤ ISTVꯅ ꯃꯤꯌꯥꯝꯒꯤꯗꯃꯛꯇ ꯄꯤꯖꯔꯤꯕ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯃꯌꯥꯝ ꯄꯨꯝꯅꯃꯛꯄꯨꯁꯨ ꯑꯃꯨꯛꯀ ꯍꯟꯅ ꯈꯨꯔꯨꯝꯖꯔꯤ꯫